ꯑꯍꯥꯟꯕꯗ ꯃꯔꯨꯑꯣꯏꯕ ꯄꯥꯎ꯫ ꯆꯤꯡ ꯑꯃꯗꯤ ꯇꯝꯄꯥꯛꯀꯤ ꯄꯨꯂꯤꯁ ꯁ꯭ꯇꯦꯁꯟꯁꯤꯡꯗ ꯁꯤꯖꯤꯟꯅꯒꯗꯕ ꯇꯣꯉꯥꯟ ꯇꯣꯉꯥꯟꯕ ꯃꯈꯜꯒꯤ ꯒꯥꯔꯤ 477 ꯃꯅꯤꯄꯨꯔꯒꯤ ꯆꯤꯐ ꯃꯤꯅꯤꯁꯇꯔ ꯋꯥꯏ ꯈꯦꯝꯆꯥꯟꯅ ꯂꯝꯊꯥꯈ꯭ꯔꯦ꯫ ꯑꯃꯗꯤ ꯅꯥꯒꯥ ꯐꯨꯔꯨꯞꯀꯤ ꯃꯤꯆꯝ ꯇꯔꯨꯛ ꯑꯊꯨꯕꯗ ꯊꯥꯗꯣꯛꯂꯛꯀꯗꯕꯅꯤ ꯍꯥꯏꯗꯨꯅ ꯆꯤꯐ ꯃꯤꯅꯤꯁꯇꯔ ꯕꯪꯒ꯭ꯂꯣ ꯌꯧꯅ ꯆꯠꯀꯗꯕ ꯈꯣꯡꯆꯠ ꯍꯧꯈ꯭ꯔꯦ꯫ ꯈꯨꯔꯨꯝꯖꯔꯤ꯫ ISTVꯕꯨ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯃꯅꯤꯄꯨꯔꯒꯤ ꯃꯤꯌꯥꯝ ꯑꯃꯗꯤ ꯂꯟ ꯊꯨꯝ ꯉꯥꯛꯄꯗ ꯄꯨꯂꯤꯁꯁꯤꯡꯒꯤ ꯃꯄꯥꯡꯒꯜ ꯀꯟꯈꯠꯍꯟꯅꯕꯒꯤ ꯄꯥꯏꯈꯠꯂꯛꯄ ꯊꯧꯔꯥꯡꯁꯤꯡꯒꯤ ꯃꯅꯨꯡ ꯆꯟꯅ ꯉꯁꯤ ꯆꯤꯡ ꯑꯃꯗꯤ ꯇꯝꯄꯥꯛꯀꯤ ꯄꯨꯂꯤꯁ ꯁ꯭ꯇꯦꯁꯟꯁꯤꯡꯗ ꯁꯤꯖꯤꯟꯅꯒꯗꯕ ꯇꯣꯉꯥꯟ ꯇꯣꯉꯥꯟꯕ ꯃꯈꯜꯒꯤ ꯒꯥꯔꯤ 477 ꯃꯅꯤꯄꯨꯔꯒꯤ ꯆꯤꯐ ꯃꯤꯅꯤꯁꯇꯔ ꯋꯥꯏ ꯈꯦꯝꯆꯥꯟꯅ ꯂꯝꯊꯥꯈ꯭ꯔꯦ꯫ ꯃꯤꯌꯥꯝꯅ ꯈꯣꯡꯖꯪ ꯆꯪꯁꯤꯜꯂꯛꯄ ꯃꯇꯝꯗ ꯍꯤꯡꯁꯥ ꯌꯥꯎꯗꯅ ꯅꯤꯡꯊꯤꯅ ꯋꯥꯔꯤ ꯁꯥꯟꯅꯔꯒ ꯏꯁꯨꯁꯤꯡ ꯂꯣꯏꯁꯤꯟꯅꯕ ꯍꯣꯠꯅꯃꯤꯟꯅꯁꯤ ꯍꯥꯏꯅ ꯆꯤꯐ ꯃꯤꯅꯤꯁꯇꯔ ꯋꯥꯏ ꯈꯦꯝꯆꯥꯟꯅ ꯃꯤꯌꯥꯝꯗ ꯑꯄꯤꯜ ꯇꯧꯈ꯭ꯔꯦ꯫ First MR Parade Groundꯗ Assistance to States and Union Territories for Modernisation of Police Central Schemeꯒꯤ ꯃꯈꯥꯗ ꯂꯩꯕ ꯒꯥꯔꯤꯁꯤꯡ ꯌꯦꯟꯊꯣꯛꯄꯒꯤ ꯊꯧꯔꯝ ꯑꯗꯨꯗ ꯆꯤꯐ ꯃꯤꯅꯤꯁꯇꯔ ꯋꯥꯏ ꯈꯦꯝꯆꯥꯟ, ꯍꯣꯝ ꯃꯤꯅꯤꯁꯇꯔ ꯒꯣꯕꯤꯟꯗꯥꯁ ꯀꯣꯟꯊꯧꯖꯝ, DGP Rajiv ꯁꯤꯡ, ꯆꯤꯐ ꯁꯦꯀ꯭ꯔꯦꯇꯔꯤ ꯄꯨꯅꯤꯠ ꯀꯨꯃꯥꯔ ꯒꯣꯌꯜ, ꯄꯨꯂꯤꯁ ꯑꯃꯗꯤ ꯁꯤꯚꯤꯜꯒꯤ ꯃꯀꯣꯛ ꯊꯣꯡꯕ ꯑꯣꯐꯤꯁꯔꯁꯤꯡꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯆꯤꯐ ꯃꯤꯅꯤꯁꯇꯔ ꯋꯥꯏ ꯈꯦꯝꯆꯥꯟꯅ ꯏꯪ 2025ꯒꯤ ꯑꯣꯛꯇꯣꯕꯔꯗ ꯃꯤꯅꯤꯁꯇ꯭ꯔꯤ ꯑꯣꯐ ꯍꯣꯝ ꯑꯦꯐꯤꯌꯔꯁꯅ ꯂꯨꯄꯥ ꯀ꯭ꯔꯣꯔ 196.61 ꯁꯦꯡꯁꯟ ꯇꯧꯕꯤꯔꯛꯇꯨꯅ ꯑꯁꯤꯒꯨꯝꯕ ꯁ꯭ꯇꯦꯠ ꯑꯁꯤꯒꯤ ꯆꯤꯡꯒꯤ ꯗꯤꯁꯇ꯭ꯔꯤꯛꯁꯤꯡꯗ ꯂꯩꯔꯤꯕ ꯄꯨꯂꯤꯁ ꯁ꯭ꯇꯦꯁꯟꯁꯤꯡꯒꯤ ꯒꯥꯔꯤ ꯃꯔꯥꯡ ꯀꯥꯏꯅ ꯂꯩꯇꯕ ꯑꯃꯗꯤ ꯃꯟꯁꯤꯜꯂꯛꯄꯅ ꯁꯤꯖꯤꯟꯅꯕ ꯅꯨꯡꯉꯥꯏꯇꯕꯒꯤ ꯊꯦꯡꯅꯔꯤꯕ ꯈꯨꯗꯣꯡꯆꯥꯗꯕꯁꯤꯡ ꯈꯔꯗ ꯑꯣꯏꯔꯕꯁꯨ ꯀꯣꯛꯍꯟꯕ ꯉꯝꯂꯒꯅꯤ꯫ ꯂꯩꯕꯥꯛ ꯑꯃꯗ ꯄꯨꯂꯤꯁ ꯃꯄꯥꯡꯒꯜ ꯀꯜꯍꯟꯗꯅ ꯂꯩꯕꯥꯛ ꯑꯗꯨꯒꯤ ꯁꯥꯟꯇꯤ ꯔꯛꯁꯥ ꯄꯨꯔꯛꯄ ꯉꯝꯂꯣꯏ꯫ ꯃꯔꯝ ꯑꯗꯨꯅ ꯂꯩꯉꯥꯛꯅ ꯄꯨꯂꯤꯁ ꯃꯄꯥꯡꯒꯜ ꯀꯟꯈꯠꯍꯟꯅꯕ ꯑꯉꯝꯕ ꯊꯥꯛꯇ ꯍꯣꯠꯅꯔꯤ꯫ ꯂꯣꯏꯅꯅ ꯃꯅꯤꯄꯨꯔ ꯄꯨꯂꯤꯁꯅ ꯏꯪ 2023ꯒꯤ ꯃꯦꯒꯤ ꯇꯥꯡ 3ꯗꯒꯤ ꯊꯣꯛꯂꯛꯈꯤꯕ ꯀꯥꯡꯂꯨꯞ ꯑꯅꯤꯒꯤ ꯏꯔꯥꯡꯗ ꯂꯧꯈꯤꯕ ꯊꯧꯗꯥꯡ ꯑꯃꯗꯤ ꯊꯋꯥꯏ ꯐꯥꯎꯕ ꯊꯥꯈꯤꯕ ꯑꯩꯈꯣꯏꯅ ꯀꯥꯎꯐꯝ ꯊꯣꯛꯇꯦ꯫ ꯂꯝꯗꯝ ꯑꯁꯤ ꯏꯪꯅ ꯆꯤꯛꯅ ꯂꯩꯕ ꯂꯝꯗꯝ ꯑꯃ ꯑꯣꯏꯍꯟꯁꯤ ꯍꯥꯏꯔꯕꯗꯤ ꯏꯍꯧ ꯑꯃ ꯇꯧꯗ꯭ꯔꯤꯉꯩꯗ ꯅꯤꯡꯊꯤꯅ ꯋꯥꯔꯤ ꯁꯥꯟꯅꯗꯨꯅ ꯋꯥꯔꯣꯏꯁꯤꯟ ꯄꯨꯔꯛꯅꯕ ꯍꯣꯠꯅꯃꯤꯟꯅꯁꯤ ꯑꯃꯗꯤ ꯏꯍꯧ ꯑꯃ ꯇꯧꯕꯗꯁꯨ ꯍꯤꯡꯁꯥ ꯇꯧꯒꯨꯝꯁꯤ ꯍꯥꯏꯈꯤ꯫ ꯀꯔꯤꯒꯨꯝꯕ ꯂꯩꯕꯥꯛ ꯑꯃꯗ ꯄꯨꯂꯤꯁ ꯐꯣꯔꯁ ꯃꯄꯥꯡꯒꯜ ꯀꯟꯗꯅ ꯂꯩꯕꯥꯛꯇꯨꯒꯤ ꯁꯥꯟꯇꯤ ꯔꯛꯁꯥ ꯄꯨꯔꯛꯄ ꯉꯝꯃꯣꯏ꯫ ꯑꯗꯨꯅ ꯁꯔꯀꯥꯔ ꯑꯁꯤꯅ ꯄꯨꯂꯤꯁꯀꯤ ꯃꯄꯥꯡꯒꯜ ꯀꯟꯅꯕ ꯍꯣꯠꯅꯕꯗ ꯑꯉꯝꯕ ꯊꯥꯛꯇ ꯃꯇꯦꯡ ꯄꯥꯡꯒꯅꯤ ꯍꯥꯏꯕꯁꯤ ꯑꯩ ꯊꯝꯖꯒꯦ꯫ ꯃꯅꯤꯄꯨꯔꯒꯤ ꯄꯨꯂꯤꯁ ꯑꯩꯈꯣꯏꯒꯤ ꯆꯨꯝꯅꯒꯤ ꯂꯣ ꯑꯦꯟ ꯑꯣꯔꯗꯔ ꯉꯥꯛꯄꯗ ꯅꯠꯇꯅ ꯑꯆꯧꯕ ꯊꯧꯗꯥꯡ ꯀꯌꯥꯁꯨ ꯂꯧꯔꯤ꯫ ꯃꯅꯤꯄꯨꯔ ꯄꯨꯂꯤꯁꯅ ꯃꯤꯌꯥꯝꯒꯤ ꯁꯦꯕꯥ ꯇꯧꯗꯨꯅ ꯂꯥꯛꯏ꯫ ꯑꯗꯨꯒ ꯀꯔꯤꯒꯨꯝꯕ ꯀꯥꯟꯗ ꯄ꯭ꯔꯖꯥꯁꯤꯡꯅ ꯑꯦꯖꯤꯇꯦꯁꯟ ꯇꯧꯈꯤꯕ ꯃꯇꯝꯗ, ꯇ꯭ꯔꯣꯡꯒꯥꯎꯒꯤ ꯊꯣꯛꯈꯤꯕ ꯊꯧꯗꯣꯛ ꯑꯗꯨꯒꯤ ꯃꯇꯨꯡꯗ ꯂꯥꯛꯄ ꯑꯦꯖꯤꯇꯦꯁꯟꯁꯤꯡ ꯑꯩꯈꯣꯏꯅ ꯋꯤꯠꯅꯦꯁ ꯑꯣꯏꯖꯍꯧꯏ꯫ ꯈꯣꯏꯁꯥꯎꯅꯔꯕ ꯄ꯭ꯔꯖꯥ ꯑꯗꯨꯅ ꯈꯨꯠꯇ ꯃꯩꯔꯥꯒꯤ ꯃꯩꯔꯥ ꯄꯥꯏꯔꯒ ꯆꯠꯂꯒꯁꯨ ꯇꯨꯡꯗ ꯏꯆꯥꯁꯤꯡ ꯍꯥꯏꯕ ꯇꯥꯏ, ꯑꯉꯥꯡꯁꯤꯡ ꯍꯥꯏꯕ ꯇꯥꯏ, ꯅꯥꯎꯔꯤ, ꯕꯨꯂꯦꯠ, ꯌꯣꯠ ꯃꯆꯦꯠ ꯃꯆꯦꯠꯀ ꯍꯥꯞꯄꯒ ꯍꯦꯛꯇ ꯀꯥꯞꯁꯤꯟꯕ, ꯏꯆꯝ ꯆꯝꯅ ꯐꯖꯅ ꯑꯩꯈꯣꯏꯒꯤ ꯋꯥꯔꯤ ꯁꯥꯔꯒ ꯔꯦꯂꯤꯗꯨ ꯆꯠꯂꯁꯨ ꯀꯩꯁꯨ ꯀꯥꯏꯗꯦ꯫ ꯄꯨꯂꯤꯁꯁꯤꯡꯅ ꯇꯤꯌꯥꯔ ꯒ꯭ꯌꯥꯁ ꯀꯩꯁꯨ ꯀꯥꯞꯅꯤꯡ ꯄꯣꯟꯇꯦ꯫ ꯑꯗꯨꯕꯨ ꯑꯗꯨꯒꯨꯝꯕ ꯚꯥꯏꯑꯣꯂꯦꯟꯁ ꯑꯦꯛꯇꯤꯚꯤꯇꯤꯁ ꯃꯌꯥꯝ ꯑꯃ ꯄ꯭ꯔꯖꯥ ꯁꯦꯛꯁꯟ ꯀꯌꯥꯗꯒꯤ ꯇꯧꯕꯗꯣ, ꯃꯗꯨ ꯑꯩ ꯉꯁꯤ ꯃꯦꯗꯤꯌꯥꯒꯤ ꯊꯣꯡꯗ ꯃꯗꯨ ꯇꯧꯕꯤꯒꯅꯨ꯫ ꯊꯕꯛ ꯈꯨꯗꯤꯡꯃꯛ ꯋꯥꯔꯤ ꯁꯥꯟꯅꯔꯒ ꯌꯥꯕ ꯉꯥꯛꯇꯅꯤ꯫ ꯑꯦꯅꯤ ꯀꯥꯏꯟ ꯑꯣꯐ ꯑꯦꯖꯤꯇꯦꯁꯟ ꯇꯧꯕ ꯃꯇꯝꯗ ꯚꯥꯏꯑꯣꯂꯦꯟꯁꯀꯤ ꯃꯣꯇꯤꯚ ꯇꯧꯕꯤꯒꯅꯨ ꯍꯥꯏꯕꯁꯤ ꯑꯩꯅ ꯑꯄꯤꯜ ꯇꯧꯖꯔꯒ꯫ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯅ ꯏꯔꯥꯡ ꯊꯣꯛꯀꯟꯕ ꯃꯐꯝꯁꯤꯡꯒꯤꯗꯃꯛ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯄꯥꯏꯈꯠꯄꯤꯔꯛꯂꯤꯕ ꯊꯧꯔꯥꯡ ꯑꯁꯤ ꯊꯥꯒꯠꯅꯤꯡꯉꯥꯏꯅꯤ꯫ ꯊꯧꯔꯥꯡ ꯑꯁꯤꯅ ꯃꯤꯌꯥꯝꯒꯤ ꯄꯨꯟꯁꯤ ꯂꯟ-ꯊꯨꯝ ꯀꯟꯕ ꯄꯨꯂꯤꯁꯁꯤꯡꯒꯤ ꯃꯄꯥꯡꯒꯜ ꯀꯜꯍꯜꯂꯒꯅꯤ꯫ ꯃꯤꯌꯥꯝꯒ ꯄꯨꯂꯤꯁꯀ ꯃꯔꯤ ꯍꯦꯟꯅ ꯐꯒꯠꯄ ꯉꯝꯍꯜꯂꯒꯅꯤ꯫ ꯏꯟꯇꯦꯂꯤꯖꯦꯟꯁ ꯅꯦꯠꯋꯥꯔꯛ ꯍꯦꯟꯒꯠꯍꯟꯗꯨꯅ ꯊꯧꯗꯣꯛ ꯊꯣꯛꯈ꯭ꯔꯕ ꯃꯇꯨꯡꯗ ꯈꯪꯕ ꯍꯟꯊꯍꯟꯗꯨꯅ ꯊꯧꯗꯣꯛ ꯑꯃ ꯊꯣꯛꯀꯗꯧꯔꯦ ꯍꯥꯏꯕ ꯑꯁꯤ ꯃꯥꯡꯖꯧꯅꯅ ꯈꯪꯕ ꯉꯝꯗꯨꯅ ꯑꯆꯧꯕ ꯏꯔꯥꯡ ꯊꯣꯛꯂꯛꯀꯗꯕꯗꯒꯤ ꯃꯇꯝ ꯆꯥꯅ ꯂꯥꯛꯁꯤꯟꯕ ꯉꯝꯂꯒꯅꯤ ꯍꯥꯏꯈꯤ꯫ ꯄꯨꯂꯤꯁꯁꯤꯡ, ꯁꯦꯀ꯭ꯌꯨꯔꯤꯇꯤ ꯐꯣꯔꯁꯦꯁꯁꯤꯡꯒꯤ ꯃꯣꯗꯔꯅꯥꯏꯖꯦꯁꯟ ꯚꯥꯔꯠꯀꯤ ꯃꯐꯝ ꯈꯨꯗꯤꯡꯃꯛꯇ ꯄꯥꯡꯊꯣꯛꯄꯒꯨꯝꯅ DGP ꯃꯅꯤꯄꯨꯔꯒꯤ ꯄ꯭ꯔꯣꯄꯣꯖꯦꯜ ꯃꯈꯥꯗ ꯉꯁꯤꯒꯤ ꯑꯁꯤꯒꯨꯝꯂꯕ ꯑꯃꯨꯛꯇ ꯊꯣꯛꯈꯤꯗ꯭ꯔꯤꯕ ꯑꯟꯄ꯭ꯔꯦꯁꯤꯗꯦꯟꯇꯦꯗ ꯑꯣꯏꯕ ꯄꯨꯂꯤꯁꯁꯤꯡꯗ ꯑꯃꯨꯛꯀ ꯍꯦꯟꯅ ꯄꯥꯡꯒꯜ ꯍꯦꯟꯒꯠꯅꯅꯕ, ꯃꯈꯣꯏꯒꯤ ꯊꯧꯅꯥ ꯍꯦꯟꯒꯠꯍꯟꯅꯅꯕ ꯑꯁꯨꯛ ꯌꯥꯝꯕ ꯒꯥꯔꯤ ꯑꯁꯤ ꯃꯣꯕꯤꯂꯤꯇꯤ ꯂꯩꯅꯅꯕ ꯌꯦꯟꯊꯣꯛꯄꯒꯤ ꯊꯧꯔꯝ ꯑꯃ ꯄꯥꯡꯊꯣꯛꯄ ꯉꯝꯖꯕꯅꯤ꯫ ꯑꯗꯨꯅ ꯚꯥꯔꯠꯀꯤ ꯄ꯭ꯔꯙꯥꯟ ꯃꯟꯇ꯭ꯔꯤꯖꯤ ꯑꯃꯁꯨꯡ ꯚꯥꯔꯠꯀꯤ ꯌꯨꯅꯤꯌꯟ ꯍꯣꯝ ꯃꯤꯅꯤꯁꯇꯔꯕꯨ on behalf of the Government of Manipur ꯑꯩꯈꯣꯏꯅ ꯊꯥꯒꯠꯆꯕ ꯐꯣꯡꯗꯣꯛꯆꯔꯤ꯫ ꯉꯁꯤ ꯌꯦꯟꯊꯣꯛꯏꯕ ꯒꯥꯔꯤ ꯑꯁꯤꯅ ꯑꯩꯈꯣꯏꯗ ꯄꯥꯡꯒꯜ ꯑꯃ ꯍꯥꯞꯄ, ꯊꯧꯅꯥ ꯂꯩꯍꯟꯕ, ꯊꯧꯗꯣꯛ ꯑꯃ ꯍꯦꯛ ꯊꯣꯛꯄꯗ ꯇꯥꯏꯝꯂꯤ ꯔꯦꯁꯄꯣꯟ ꯇꯧꯕ ꯉꯝꯕꯒꯤ ꯑꯗꯨꯒꯨꯝꯕ ꯈꯨꯗꯣꯡꯆꯥꯕ ꯑꯃ ꯄꯤꯕꯤꯕꯅꯤ꯫ ꯅꯥꯒꯥ ꯐꯨꯔꯨꯞꯀꯤ ꯃꯤꯆꯝ ꯇꯔꯨꯛ ꯑꯊꯨꯕꯗ ꯊꯥꯗꯣꯔꯛꯀꯗꯕꯅꯤ ꯍꯥꯏꯗꯨꯅ ꯆꯤꯐ ꯃꯤꯅꯤꯁꯇꯔ ꯕꯪꯒ꯭ꯂꯣ ꯌꯧꯅ ꯆꯠꯀꯗꯕ ꯈꯣꯡꯖꯪ ꯍꯧꯈ꯭ꯔꯦ꯫ ꯅꯥꯒꯥ ꯑꯃꯗꯤ ꯌꯦꯜꯍꯧꯃꯤ ꯐꯨꯔꯨꯞꯁꯤꯡꯅ ꯈꯣꯡꯆꯠ ꯑꯁꯤꯗ ꯁꯔꯨꯛ ꯌꯥꯔꯤ꯫ ꯅꯥꯒꯥ ꯄꯤꯄꯜꯁ ꯌꯨꯅꯤꯌꯟꯅ ꯁꯤꯜꯂꯒ ꯏꯝꯐꯥꯜ ꯏꯁ ꯗꯤꯁꯇ꯭ꯔꯤꯛꯀꯤ ꯅ꯭ꯌꯨ ꯆꯦꯛꯀꯣꯟꯗ ꯂꯩꯕ ꯇ꯭ꯔꯥꯏꯕꯦꯜ ꯃꯥꯔꯀꯦꯠꯇꯒꯤ ꯆꯤꯐ ꯃꯤꯅꯤꯁꯇꯔ ꯕꯪꯒ꯭ꯂꯣ ꯇꯝꯅ ꯆꯠꯀꯗꯕ ꯈꯣꯡꯆꯠ ꯑꯁꯤꯗ ꯃꯥꯏꯀꯩ ꯀꯌꯥꯗꯒꯤ ꯂꯥꯛꯄ ꯃꯤꯌꯥꯝꯅ ꯁꯔꯨꯛ ꯌꯥꯔꯤ꯫ ꯅꯥꯒꯥ ꯐꯨꯔꯨꯞꯀꯤ ꯃꯤꯆꯝ ꯇꯔꯨꯛ ꯐꯥꯖꯤꯟꯈꯤꯕ ꯑꯁꯣꯏ ꯑꯉꯥꯝ ꯌꯥꯎꯗꯅ ꯈꯨꯗꯛꯇ ꯊꯥꯗꯣꯛꯎ, ꯍꯤꯔꯝ ꯑꯁꯤꯗ ꯁ꯭ꯇꯦꯠ ꯒꯚꯔꯟꯃꯦꯟꯠꯅ ꯊꯕꯛ ꯂꯧꯈꯠꯂꯨ, ꯃꯤꯆꯝꯁꯤꯡꯗ ꯑꯆꯨꯝꯕ ꯋꯥꯌꯦꯜ ꯑꯃꯁꯨꯡ ꯉꯥꯛꯂꯧ ꯄꯤꯌꯨ, ꯃꯤꯆꯝꯒꯤ ꯃꯊꯛꯇ ꯃꯤꯑꯣꯠ ꯃꯤꯅꯩ ꯆꯠꯊꯕ ꯈꯨꯗꯛꯇꯒꯤ ꯂꯦꯞꯍꯜꯂꯨ ꯍꯥꯏꯕ ꯗꯥꯕꯤ ꯇꯧꯔꯤ꯫ ꯃꯤꯌꯥꯝꯅ "Long live Manipur, Nemcha Kipgen down down, Kuki terrorist ꯃꯨꯊꯠꯂꯨ" ꯍꯥꯏꯅ ꯂꯥꯎꯈꯤ꯫ ꯆꯤꯐ ꯃꯤꯅꯤꯁꯇꯔꯒꯤ ꯕꯥꯕꯨꯄꯥꯔꯥꯗ ꯂꯩꯕ ꯕꯪꯒ꯭ꯂꯣ ꯇꯝꯅ ꯆꯠꯂꯒ ꯃꯦꯃꯣꯔꯦꯟꯗꯝ ꯄꯤꯁꯤꯟꯒꯅꯤ ꯍꯥꯏꯔꯤ꯫ ꯅꯥꯀꯜ ꯑꯃꯔꯣꯝꯗ ꯁ꯭ꯇꯦꯠ ꯄꯨꯂꯤꯁꯀꯤ ꯃꯥꯏꯀꯩꯗꯒꯤ ꯈꯣꯡꯆꯠ ꯑꯁꯤꯒ ꯃꯔꯤ ꯂꯩꯅꯅ ꯑꯀꯟꯕ ꯆꯦꯛꯁꯤꯟ ꯊꯧꯔꯥꯡ ꯂꯧꯈꯠꯈ꯭ꯔꯦ꯫ ꯀꯣꯅꯨꯡ ꯃꯃꯥꯡꯗ ꯌꯥꯝꯂꯕ ꯁꯦꯟꯇ꯭ꯔꯦꯜ ꯐꯣꯔꯁꯦꯁ ꯑꯃꯗꯤ ꯁ꯭ꯇꯦꯠ ꯄꯨꯂꯤꯁꯅ ꯔꯦꯂꯤ ꯑꯗꯨꯕꯨ ꯃꯈꯥ ꯇꯥꯅ ꯆꯠꯄꯗ ꯑꯊꯤꯡꯕ ꯄꯤꯕꯗꯒꯤ ꯆꯤꯐ ꯃꯤꯅꯤꯁꯇꯔ ꯕꯪꯒ꯭ꯂꯣ ꯇꯝꯅ ꯆꯠꯍꯟꯈꯤꯗ꯭ꯔꯦ꯫ ꯈꯣꯡꯆꯠ ꯑꯗꯨꯒꯤ ꯈꯣꯡꯂꯣꯏ ꯁꯤꯡꯂꯛꯇꯒꯤ ꯈꯟꯒꯠꯂꯕ ꯃꯤꯑꯣꯏ ꯈꯔ ꯄꯨꯂꯤꯁꯅ ꯆꯤꯐ ꯃꯤꯅꯤꯁꯇꯔꯗ ꯃꯦꯃꯣꯔꯦꯟꯗꯝ ꯄꯤꯁꯤꯟꯅꯕ ꯄꯨꯔꯒ ꯆꯠꯈ꯭ꯔꯦ꯫ ꯗꯔꯀꯥꯔ ꯂꯩꯕ ꯑꯦꯁꯤꯁꯇꯦꯟꯁ ꯃꯌꯥꯝ ꯑꯗꯨ ꯄꯤꯕꯤꯅꯕ꯫ ꯉꯁꯤ ꯐꯥꯎ ꯆꯠꯈ꯭ꯔꯁꯦ, ꯂꯥꯎ, ꯂꯥꯎ, ꯂꯥꯎ꯫ ꯂꯥꯎꯕ ꯌꯥꯕ ꯌꯥꯝ ꯂꯥꯎ, ꯂꯥꯎ, ꯂꯥꯎ꯫ ꯃꯅꯤꯄꯨꯔꯒꯤ ꯑꯄꯨꯟꯕ ꯁꯛꯇꯝ! ꯃꯅꯤꯄꯨꯔꯒꯤ ꯑꯄꯨꯟꯕ ꯁꯛꯇꯝ! ꯏꯅꯥꯠ ꯂꯥꯏꯅꯤꯡꯅ ꯍꯤꯟꯗꯨꯠꯋꯥꯒꯤ ꯍꯧꯔꯛꯐꯝꯅꯤ ꯍꯥꯏꯅ ꯔꯥꯁꯇ꯭ꯔꯤꯌꯥ ꯁ꯭ꯋꯌꯝ ꯁꯦꯚꯛ ꯁꯪꯘ, RSS, Assam ꯈꯦꯇ꯭ꯔꯒꯤ ꯁꯦꯕꯥ ꯄ꯭ꯔꯃꯨꯈ ꯔꯥꯖꯦꯁ ꯗꯦꯁꯀꯔꯅ ꯍꯥꯏꯈ꯭ꯔꯦ꯫ ꯋꯥꯐꯝ ꯑꯁꯤ ꯏꯝꯐꯥꯜ ꯏꯁꯀꯤ ꯍꯔꯥꯎꯔꯧꯗ ꯂꯩꯕ ꯔꯥꯖꯁ꯭ꯔꯤ ꯚꯩꯒ꯭ꯌꯆꯟꯗ꯭ꯔ ꯁ꯭ꯀꯤꯜ ꯗꯤꯕꯂꯞꯃꯦꯟꯠ ꯁꯦꯟꯇꯔꯗ ꯄꯥꯡꯊꯣꯛꯄ RSSꯀꯤ ꯅꯨꯃꯤꯠ 15ꯅꯤ ꯆꯠꯊꯔꯛꯄ ꯁꯪꯘ ꯁꯤꯛꯁꯥ ꯚꯔꯒ ꯁꯃꯥꯅꯌꯥ ꯏꯪ 2026 ꯂꯣꯏꯁꯤꯟꯕꯒꯤ ꯊꯧꯔꯝꯗ ꯋꯥꯉꯥꯡꯂꯣꯏ ꯑꯃ ꯑꯣꯏꯅ ꯁꯔꯨꯛ ꯌꯥꯈꯤꯕ ꯔꯥꯖꯦꯁ ꯗꯦꯁꯀꯔꯅ ꯐꯣꯡꯗꯣꯛꯈꯤꯕꯅꯤ꯫ ꯏꯟꯗꯤꯖꯤꯅꯁ ꯐꯦꯊ ꯑꯁꯤꯅ ꯍꯤꯟꯗꯨꯠꯋꯥꯒꯤ ꯃꯃꯥꯅꯤ, ꯑꯗꯨꯒ ꯍꯤꯟꯗꯨꯠꯋꯥ ꯀꯟꯁꯤꯌꯁꯅꯦꯁꯀꯤ ꯍꯧꯔꯛꯐꯝꯅꯤ ꯍꯥꯏꯅꯁꯨ ꯃꯍꯥꯛꯅ ꯍꯥꯏꯈꯤ꯫ ꯔꯥꯅꯤ ꯒꯥꯏꯖꯤꯟꯂꯤꯎ, ꯃꯍꯥꯔꯥꯖꯥ ꯚꯩꯒ꯭ꯌꯆꯟꯗ꯭ꯔ, ꯃꯦꯖꯔ ꯕꯣꯕ ꯈꯇꯤꯡꯅ ꯆꯤꯡꯕꯁꯤꯡ ꯑꯁꯤ ꯚꯥꯔꯇꯤꯌꯥ ꯀꯟꯁꯤꯌꯁꯅꯦꯁꯀꯤ ꯃꯇꯤꯛ ꯆꯥꯔꯕ ꯈꯨꯗꯝꯁꯤꯡꯅꯤ꯫ ꯃꯈꯣꯏ ꯚꯥꯔꯠꯀꯤꯗꯃꯛ ꯍꯤꯡꯈꯤ, ꯚꯥꯔꯠꯀꯤꯗꯃꯛ ꯊꯋꯥꯏ ꯊꯥꯕ ꯄꯥꯝꯃꯨꯈꯤꯗꯦ꯫ ꯑꯋꯥꯡ ꯅꯣꯡꯄꯣꯛ ꯚꯥꯔꯠ ꯌꯥꯎꯗꯅ ꯃꯍꯥꯚꯥꯔꯠꯇ ꯃꯄꯨꯡ ꯐꯥꯗꯦ꯫ ꯚꯥꯔꯠꯀꯤ ꯁꯤꯚꯤꯂꯥꯏꯖꯦꯁꯟꯗ ꯑꯋꯥꯡ ꯅꯣꯡꯄꯣꯛ ꯚꯥꯔꯠꯀꯤ ꯃꯤꯑꯣꯏꯁꯤꯡꯒꯤ ꯑꯆꯧꯕ ꯊꯧꯗꯥꯡ ꯂꯩ꯫ ꯔꯥꯖꯦꯁ ꯗꯦꯁꯀꯔꯅ ꯚꯥꯔꯠꯀꯤ ꯃꯊꯧꯗꯤ ꯃꯥꯂꯦꯝ ꯑꯁꯤꯕꯨ ꯂꯝꯖꯤꯡ ꯂꯝꯇꯥꯛꯄꯅꯤ꯫ ꯃꯥꯂꯦꯝꯗ ꯁꯥꯟꯇꯤ ꯂꯥꯛꯅꯕ ꯚꯥꯔꯠ ꯕꯤꯁ꯭ꯋ ꯒꯨꯔꯨ ꯑꯃ ꯑꯣꯏꯕ ꯗꯔꯀꯥꯔ ꯑꯣꯏ ꯍꯥꯏꯈꯤ꯫ ꯕꯤꯁ꯭ꯋ ꯒꯨꯔꯨ ꯑꯃ ꯑꯣꯏꯅꯕ ꯚꯥꯔꯠ ꯑꯁꯤ ꯑꯃꯠꯇ ꯑꯣꯏꯅ ꯄꯨꯟꯁꯤꯟꯕ ꯗꯔꯀꯥꯔ ꯑꯣꯏ꯫ RSSꯄꯨ ꯍꯧꯗꯣꯛꯄꯤꯔꯝꯕ ꯗꯣꯛꯇꯔ ꯀꯦꯁꯕ ꯕꯂꯤꯔꯥꯝ ꯍꯦꯗꯒꯋꯔꯅ ꯚꯥꯔꯠꯄꯨ ꯑꯃꯠꯇ ꯑꯣꯏꯅ ꯄꯨꯟꯁꯤꯟꯅꯕꯒꯤꯗꯃꯛ RSS ꯑꯁꯤ ꯏꯪ ꯁꯣꯛ 1925ꯗ ꯍꯧꯗꯣꯛꯄꯤꯔꯝꯕꯅꯤ꯫ ꯚꯥꯔꯠꯄꯨ ꯑꯃꯠꯇ ꯑꯣꯏꯅ ꯄꯨꯟꯁꯤꯟꯗꯨꯅ ꯃꯥꯂꯦꯝꯒꯤ ꯁꯛꯇꯤ ꯂꯩꯕ ꯂꯩꯕꯥꯛ ꯑꯃ ꯑꯣꯏꯅꯕ ꯍꯧꯈꯤꯕ ꯆꯍꯤ 100 ꯑꯁꯤ RSSꯅ ꯂꯦꯞꯄ ꯂꯩꯇꯅ ꯍꯣꯠꯅꯔꯛꯂꯤ꯫ ꯃꯥꯂꯦꯝꯗ ꯑꯆꯨꯝꯕ ꯂꯝꯕꯤ ꯇꯥꯛꯄ ꯍꯥꯏꯕꯁꯤ ꯚꯥꯔꯠꯀꯤ ꯇꯉꯥꯏ ꯐꯗ꯭ꯔꯕ ꯊꯧꯗꯥꯡ ꯑꯃꯁꯨꯅꯤ꯫ ꯗꯣꯛꯇꯔ ꯀꯦꯁꯕ ꯕꯂꯤꯔꯥꯝ ꯍꯦꯗꯒꯋꯔꯅ ꯈꯛꯇꯅ ꯚꯥꯔꯠ ꯑꯁꯤ ꯍꯤꯟꯗꯨ ꯅꯦꯁꯟ ꯑꯃꯅꯤ ꯍꯥꯏꯗꯨꯅ ꯆꯥꯎꯊꯣꯛꯅꯁꯨ ꯍꯥꯏꯔꯝꯃꯤ꯫ ꯁꯤꯛꯁꯥꯔꯊꯤ 50ꯅ ꯁꯔꯨꯛ ꯌꯥꯈꯤꯕ ꯊꯧꯔꯝ ꯑꯁꯤꯗ ꯄꯣꯠꯁꯪꯕꯝ ꯔꯦꯅꯦꯗꯤ ꯁꯤꯡ, former captain, Indian football team, ꯑꯃꯗꯤ ꯑꯥꯗꯔꯅꯤꯌꯥ ꯔꯥꯖꯦꯁ ꯗꯦꯁꯀꯔ, ꯑꯁꯥꯝ ꯈꯦꯇ꯭ꯔ ꯁꯦꯕꯥ ꯄ꯭ꯔꯃꯨꯈꯁꯨ ꯁꯔꯨꯛ ꯌꯥꯈꯤ꯫ ये आक्रमण लेकिन एक विचार लेकर के आए थे, एक थॉट लेकर के आए थे। वो थॉट सेमेटिक था। इस्लामिक आक्रमण हुए, केवल लूट नहीं थी, धर्मांतरण भी था। एक लंबा समय उसका चला, भीषण अत्याचारों का समय चला। सारी मानवता और नीति, इसका कहीं नामो निशान नहीं रहा। देश लड़ता रहा। उसके बाद का जो आक्रमण हुआ वो ब्रिटिशों का था। ये शस्त्रों का भी था और बुद्धि का भी था। इसने बुद्धि में भेद डाल दिया। यहाँ का जो राष्ट्रीय समाज, हम जिसको हिंदू समाज बोलते हैं, कोई इसको इंडियन भी बोल सकते हैं, किंतु ये इंडियन शब्द बहुत बाद में आया, हिंदू भी बाद में आया, किंतु हम सब अपने आप को हिंदू बोलते हैं। इस समाज में बड़ी बुद्धिमानी से इन्होंने भेद डाला। हमारी जो विशेषताएं थी, इन विशेषताओं को उन्होंने भेद बना करके आपस में हिंदू समाज को लड़ा दिया और सारा भारतवर्ष अभी तक उसके दुष्परिणाम भुगत रहा है। ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ 4 ꯈꯦꯇ꯭ꯔꯤꯒꯥꯎ ꯑꯦꯁꯦꯝꯕ꯭ꯂꯤ ꯀꯟꯁꯇꯤꯇꯨꯋꯦꯟꯁꯤꯒꯤ ꯍꯥꯟꯅꯒꯤ MLA ꯅꯍꯥꯛꯄꯝ ꯏꯟꯗ꯭ꯔꯖꯤꯠꯀꯤ ꯁꯄꯣꯔꯇꯔ ꯑꯃꯁꯨꯡ ꯄꯣꯂꯤꯡ ꯅꯝꯕꯔ 4/15, 4/16 ꯑꯃꯁꯨꯡ 4/17ꯒꯤ ꯃꯅꯨꯡꯗ ꯂꯩꯕ ꯍꯥꯟꯅ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯗ ꯌꯥꯎꯔꯝꯕ ꯅꯨꯄꯤ ꯀꯌꯥ ꯅꯧꯅ BJPꯗ ꯌꯥꯎꯔꯛꯄꯒ ꯂꯣꯏꯅꯅ BJP women ꯋꯥꯔꯀꯔꯁꯤꯡꯒꯤ ꯑꯣꯏꯕ ꯒꯦꯠ ꯇꯨꯒꯦꯗꯔꯒꯤ ꯊꯧꯔꯝ ꯊꯝꯕꯥꯜꯈꯣꯡ ꯁꯕꯜ ꯂꯩꯀꯥꯏꯗ ꯂꯩꯕ ꯅꯍꯥꯛꯄꯝ ꯏꯟꯗ꯭ꯔꯖꯤꯠꯀꯤ ꯌꯨꯝꯗ ꯄꯥꯡꯊꯣꯛꯈ꯭ꯔꯦ꯫ ꯊꯧꯔꯝ ꯑꯗꯨꯗ ꯀꯦꯟꯗ꯭ꯔꯁꯤꯒꯤ ꯄꯣꯂꯤꯡ ꯅꯝꯕꯔ 4/15, 4/16 ꯑꯃꯁꯨꯡ 4/17 ꯀꯣꯡꯄꯥꯜ ꯈꯥꯏꯗꯝ ꯂꯩꯀꯥꯏꯒꯤ BJP women worker 600 ꯂꯣꯝꯅ ꯁꯔꯨꯛ ꯌꯥꯈꯤꯕꯒ ꯂꯣꯏꯅꯅ ꯀꯦꯟꯗ꯭ꯔ ꯑꯁꯤꯕꯨ ꯆꯥꯎꯈꯠ ꯃꯥꯏꯀꯩꯗ ꯂꯥꯛꯅꯕ ꯑꯃꯁꯨꯡ ꯑꯑꯣꯟꯕ ꯑꯃ ꯄꯨꯔꯛꯅꯕ ꯄꯥꯟꯗꯝꯗ ꯈꯟꯅ ꯅꯩꯅꯈꯤ꯫ ꯅꯧꯅ BJPꯗ ꯌꯥꯎꯔꯛꯇꯨꯅ ꯀꯦꯟꯗ꯭ꯔꯁꯤꯒꯤ ꯍꯥꯟꯅꯒꯤ MLA ꯅꯍꯥꯛꯄꯝ ꯏꯟꯗ꯭ꯔꯖꯤꯠꯀ ꯄꯨꯟꯅ ꯆꯠꯃꯤꯟꯅꯗꯨꯅ ꯁꯣꯠꯊꯔꯕ ꯀꯦꯟꯗ꯭ꯔ ꯑꯁꯤꯕꯨ ꯃꯥꯡꯂꯣꯝꯗ ꯆꯠꯈꯠꯅꯕ ꯋꯥꯐꯝ ꯀꯌꯥ ꯐꯣꯡꯗꯣꯛꯅꯈꯤꯕꯒ ꯂꯣꯏꯅꯅ ꯂꯥꯛꯀꯗꯧꯔꯤꯕ 13ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯏꯂꯦꯛꯁꯟꯗ ꯅꯍꯥꯛꯄꯝ ꯏꯟꯗ꯭ꯔꯖꯤꯠꯅ ꯄꯨꯟꯅ ꯁꯧꯒꯠꯃꯤꯟꯅꯅꯕ ꯍꯥꯏꯕ ꯋꯥꯐꯝꯁꯤꯡ ꯐꯣꯡꯗꯣꯛꯅꯈꯤ꯫ ꯁꯦꯝꯃꯣꯏꯗꯧꯕ, ꯇꯧꯕꯤꯔꯣꯏꯗꯧꯕ ꯃꯤꯗ ꯑꯩꯈꯣꯏꯅ ꯚꯣꯠ ꯄꯤꯊꯣꯛꯈ꯭ꯔꯦ ꯍꯥꯏꯕ꯫ ꯑꯗꯣ ꯄꯤꯊꯣꯛꯈꯤꯕꯁꯤꯅ ꯉꯁꯤꯗꯤ ꯑꯩꯈꯣꯏ ꯈꯦꯇ꯭ꯔꯤꯒꯥꯎꯁꯦ ꯁꯣꯠꯊꯕꯗꯅ, ꯑꯋꯥꯠꯄꯗꯅ, ꯃꯁꯤꯡ ꯊꯤꯉꯝꯗꯅ ꯑꯩꯈꯣꯏꯁꯦ ꯂꯩꯔꯦ ꯍꯥꯏꯕ꯫ ꯑꯗꯨꯅ ꯑꯩꯈꯣꯏꯅ ꯍꯥꯏꯖꯕꯗ ꯇꯥꯕꯤꯒꯗꯕ, ꯇꯧꯕꯤꯒꯗꯕ, ꯑꯩꯈꯣꯏꯅ ꯆꯪꯖꯔꯛꯄꯗ ꯊꯣꯡ ꯂꯥꯎꯅ ꯍꯥꯡꯕꯤꯒꯗꯕ ꯑꯩꯈꯣꯏꯒꯤ ꯏꯅꯥꯎ ꯏꯟꯗ꯭ꯔꯖꯤꯠꯁꯤꯗ ꯄꯨꯟꯅ ꯁꯄꯣꯔꯠ ꯇꯧꯃꯤꯟꯅꯔꯒ ꯏꯟꯗ꯭ꯔꯖꯤꯠꯁꯦ ꯑꯃꯨꯛꯇꯪ ꯃꯌꯥꯝꯒꯤ ꯃꯃꯥꯡꯗ ꯚꯣꯠ ꯀꯥꯕꯒꯤ ꯍꯔꯥꯎꯕꯒꯤ ꯅꯤꯜ ꯈꯣꯡꯕ ꯄꯨꯝꯅꯃꯛꯇꯣ ꯑꯗꯨ ꯇꯥꯃꯤꯟꯅꯁꯤ꯫ ꯐꯣꯔꯃꯔ MLA ꯅꯍꯥꯛꯄꯝ ꯏꯟꯗ꯭ꯔꯖꯤꯠꯅ ꯐꯣꯡꯗꯣꯛꯈꯤꯕꯗ ꯚꯣꯠ ꯍꯥꯏꯕ ꯑꯁꯤ ꯌꯥꯝꯅ ꯂꯨꯕ ꯑꯃꯅꯤ꯫ ꯀꯦꯟꯗ꯭ꯔꯁꯤꯒꯤꯗꯃꯛ ꯍꯣꯠꯅꯕ ꯌꯥꯕ ꯀꯌꯥ ꯍꯣꯠꯅꯗꯨꯅ ꯀꯦꯟꯗ꯭ꯔꯁꯤꯗ ꯑꯍꯣꯡꯕ ꯄꯨꯔꯛꯄ ꯍꯧꯈ꯭ꯔꯕꯅꯤ, ꯑꯗꯨꯕꯨ ꯊꯕꯛ ꯇꯧꯁꯨ ꯇꯧꯗꯅ ꯇꯧꯕ ꯁꯥꯕ ꯈꯔꯅ ꯁꯣꯁꯤꯌꯦꯜ ꯃꯤꯗꯤꯌꯥꯗ ꯃꯤꯌꯥꯝꯕꯨ ꯄꯪꯊꯍꯟꯗꯨꯅ ꯂꯩꯔꯨꯔꯦ꯫ ꯑꯗꯨꯕꯨ ꯍꯧꯖꯤꯛꯇꯤ ꯑꯁꯦꯡꯕꯗꯨ ꯈꯪꯂꯛꯄꯗꯒꯤ ꯉꯁꯤꯗꯤ ꯀꯦꯟꯗ꯭ꯔꯁꯤꯒꯤ ꯏꯃꯥ ꯏꯕꯦꯟ ꯅꯨꯄꯤ ꯀꯌꯥꯅ ꯀꯦꯟꯗ꯭ꯔꯁꯤꯒꯤꯗꯃꯛ ꯃꯍꯥꯛꯀ ꯊꯕꯛ ꯇꯧꯃꯤꯟꯅꯅꯕ ꯐꯤꯔꯦꯞ ꯂꯧꯔꯛꯄꯁꯤ ꯊꯥꯒꯠꯅꯤꯡꯉꯥꯏꯅꯤ꯫ ꯀꯦꯟꯗ꯭ꯔꯁꯤꯒꯤ ꯃꯅꯨꯡꯗ ꯑꯊꯨꯕ ꯃꯇꯝꯗ ꯕ꯭ꯂꯦꯛ ꯇꯣꯄꯤꯡ ꯇꯧꯕ ꯑꯅꯤꯔꯛꯁꯨꯕ ꯐꯦꯖꯀꯤ ꯑꯣꯏꯅ ꯎꯍꯜꯂꯒꯅꯤ꯫ ꯃꯤꯑꯣꯏꯕꯒꯤ ꯄꯨꯟꯁꯤ ꯂꯂꯣꯜꯂꯒ ꯅꯨꯡꯉꯥꯏꯒꯦ ꯍꯥꯏꯕ ꯃꯤ ꯀꯌꯥ ꯚꯣꯠ ꯂꯦꯞꯄ ꯊꯣꯔꯛꯂꯤ꯫ ꯃꯁꯤ ꯃꯤꯌꯥꯝꯅ ꯆꯦꯛꯁꯤꯟꯕꯤꯌꯨ꯫ ꯃꯍꯥꯛꯅ ꯃꯈꯥ ꯇꯥꯅ ꯅꯤꯁꯥ ꯍꯥꯏꯕꯁꯤ ꯃꯔꯨ ꯐꯨꯛꯅ ꯃꯨꯊꯠꯇ꯭ꯔꯤꯕ ꯃꯈꯩ ꯆꯥꯎꯈꯠꯄ ꯈꯨꯟꯅꯥꯏ ꯑꯃ ꯑꯣꯏꯕ ꯉꯝꯂꯣꯏ꯫ ꯃꯤꯌꯥꯝꯅ ꯃꯉꯣꯟꯗ ꯊꯝꯂꯤꯕ ꯊꯥꯖꯕ ꯀꯩꯗꯧꯅꯨꯡꯗ ꯃꯥꯡꯍꯜꯂꯣꯏ ꯐꯣꯡꯗꯣꯛꯈꯤ꯫ ꯀꯦꯟꯗ꯭ꯔꯁꯤꯗ ꯒꯨꯟꯗꯥꯅꯤꯖꯝꯒꯤ ꯇꯥꯏꯞꯇ ꯕꯦꯕꯥꯔ ꯂꯩꯇꯕ, ꯊꯛꯁꯤ ꯈꯥꯁꯤ ꯂꯩꯇꯕ, ꯑꯍꯜ ꯂꯃꯟꯗ ꯀꯔꯤ ꯉꯥꯡꯅꯤ, ꯄ꯭ꯔꯖꯥꯗ ꯀꯔꯤ ꯍꯥꯏꯅꯤ, ꯂꯩꯀꯥꯏꯗ ꯅꯍꯥꯁꯤꯡꯗ ꯀꯔꯤ ꯍꯥꯏꯅꯤ ꯀꯥꯏꯁꯦ ꯈꯪꯖꯤꯜꯂꯛꯇꯕ ꯚꯣꯠ ꯂꯦꯞꯄ ꯃꯌꯥꯝ ꯑꯃꯁꯨ ꯊꯣꯛꯆꯜꯂꯛꯑꯦ ꯍꯧꯖꯤꯛ꯫ ꯁꯤꯅꯤ ꯑꯩꯈꯣꯏꯅ ꯀꯤꯒꯗꯕꯁꯦ꯫ ꯑꯗꯨꯅ ꯑꯩꯅ ꯈ꯭ꯋꯥꯏꯗꯒꯤ ꯄꯥꯝꯖꯈꯤꯕꯁꯤ ꯀꯔꯤꯅꯣ ꯍꯥꯏ ꯀꯥꯟꯗ, ꯀꯔꯤꯒꯨꯝꯕ ꯀꯅꯥꯒꯨꯝꯕ ꯑꯃꯒꯤ ꯑꯩꯅ ꯃꯇꯦꯡ ꯄꯥꯡꯕ ꯃꯇꯝꯗ ꯑꯩ ꯁꯣꯁꯤꯌꯦꯜ ꯃꯤꯗꯤꯌꯥꯗ ꯊꯥꯒꯠꯇꯦ꯫ ꯃꯁꯤꯕꯨ ꯑꯩꯅꯒ ꯊꯥꯒꯠꯂꯝꯃꯒꯗꯤ ꯁꯣꯁꯤꯌꯦꯜ ꯃꯤꯗꯤꯌꯥꯗ ꯆꯜꯂꯣꯏ꯫ ꯅꯨꯡꯇꯤꯒꯤ ꯃꯇꯦꯡ ꯄꯥꯡꯕ ꯃꯌꯥꯝꯁꯦ ꯃꯤꯌꯥꯝꯒꯤ ꯁꯦꯕꯥ ꯇꯧꯒꯦ ꯍꯥꯏꯕ ꯇꯥꯔꯒꯗꯤ ꯑꯩꯈꯣꯏ ꯃꯤꯉꯣꯟꯗ ꯍꯥꯏꯖꯕ ꯇꯥꯏ, ꯊꯛꯁꯤ ꯈꯥꯁꯤ ꯉꯥꯛꯅ ꯆꯠꯄ ꯇꯥꯏ꯫ ꯏꯃꯥ ꯏꯕꯦꯟꯗ ꯑꯩꯈꯣꯏꯅ ꯀꯔꯤ ꯍꯥꯏꯔꯀꯥꯟꯗ ꯚꯣꯠ ꯈꯣꯝꯒꯅꯤ, ꯅꯠꯇ꯭ꯔꯒ ꯀꯃꯥꯏꯅ ꯍꯥꯏꯖꯒꯅꯤ ꯍꯥꯏꯕꯁꯦ ꯈ꯭ꯋꯥꯏꯗꯒꯤ ꯃꯔꯨ ꯑꯣꯏꯕꯁꯦ ꯊꯛꯁꯤ ꯈꯥꯁꯤꯁꯨ ꯃꯔꯨ ꯑꯣꯏꯌꯦꯅ ꯑꯩꯅ ꯉꯁꯤꯒꯤ ꯁꯚꯥꯁꯤꯗ ꯂꯥꯛꯄꯤꯔꯤꯕ ꯏꯃꯥ ꯏꯕꯦꯟꯁꯤꯡꯁꯤꯗ ꯑꯩꯅ ꯍꯥꯏꯖꯔꯤ꯫ ꯑꯩꯅ ꯃꯃꯥꯡꯗ ꯇꯧꯒꯦ ꯈꯜꯂꯝꯕ, ꯑꯩꯅ ꯈꯟꯖꯔꯝꯕ ꯑꯁꯥ ꯃꯌꯥꯝꯁꯦ ꯃꯌꯥꯝꯗ ꯃꯤꯠꯅ ꯎꯍꯟꯖꯒꯦ, ꯊꯕꯛꯅ ꯇꯥꯛꯆꯒꯦ ꯍꯥꯏ ꯀꯥꯟꯗ ꯃꯌꯥꯝ ꯄꯨꯝꯅꯃꯛꯄꯨ ꯏꯀꯥꯏ ꯈꯨꯝꯅꯕ ꯂꯣꯏꯅꯅ ꯑꯃꯨꯛ ꯍꯟꯅ ꯏꯀꯣꯛ ꯅꯣꯟꯅ ꯈꯨꯔꯨꯝꯖꯔꯤ꯫ ꯃꯣꯏꯔꯥꯡ ꯊꯥꯡꯖꯤꯡ ꯌꯥꯒꯩꯔꯦꯜ ꯃꯔꯨꯞꯅ ꯄꯨꯊꯣꯛꯄ ꯃꯣꯏꯔꯥꯡ ꯀꯪꯂꯩꯔꯣꯜꯒ ꯃꯔꯤ ꯂꯩꯅꯕ ꯑꯃꯗꯤ ꯃꯅꯤꯄꯨꯔꯒꯤ ꯄ꯭ꯔꯤ ꯍꯤꯁꯇ꯭ꯔꯤ, ꯄ꯭ꯔꯣꯇꯣ ꯍꯤꯁꯇ꯭ꯔꯤ ꯑꯃꯁꯨꯡ ꯍꯤꯁꯇ꯭ꯔꯤꯒꯤ ꯑꯣꯏꯕ ꯂꯥꯏꯔꯤꯛ ꯃꯔꯤ ꯍꯧꯅꯕꯤ ꯃꯇꯨꯡ ꯏꯟꯅ ꯃꯣꯏꯔꯥꯡ ꯆꯤꯡꯒꯩ ꯂꯩꯀꯥꯏꯗ ꯂꯩꯕ ꯂꯥꯌꯟꯁ ꯀ꯭ꯂꯕ ꯁꯔꯚꯤꯁ ꯁꯦꯟꯇꯔꯗ ꯃꯣꯏꯔꯥꯡ ACꯒꯤ MLA ꯊꯣꯉꯥꯝ ꯁꯥꯟꯇꯤꯅ ꯆꯤꯐ ꯑꯣꯏꯗꯨꯅ ꯐꯣꯡꯈ꯭ꯔꯦ꯫ ꯊꯧꯔꯝ ꯑꯗꯨꯗ ꯄ꯭ꯔꯁꯤꯗꯦꯟꯠ ꯃꯣꯏꯔꯥꯡ ꯊꯥꯡꯖꯤꯡ ꯌꯥꯒꯩꯔꯦꯜ ꯃꯔꯨꯞ ꯃꯣꯏꯔꯥꯡꯊꯦꯝ ꯅꯣꯗꯤꯌꯥ ꯉꯥꯡꯉꯣꯏꯆꯥ, Ex MLA P Saratchandra, Retired Superintendent, Archaeology Department, Government of Manipur, doctor Okram ꯀꯨꯃꯥꯔꯅꯆꯤꯡꯕ ꯃꯤꯑꯣꯏꯁꯤꯡ ꯁꯔꯨꯛ ꯌꯥꯈꯤ꯫ ꯊꯧꯔꯝ ꯑꯗꯨꯗ MLA ꯊꯣꯉꯥꯝ ꯁꯥꯟꯇꯤꯅ ꯃꯣꯏꯔꯥꯡ ꯀꯪꯂꯩꯔꯣꯜꯕꯨ ꯃꯨꯠꯅꯕ ꯍꯣꯠꯅꯕ ꯃꯣꯏꯔꯥꯡ ꯃꯆꯥ ꯀꯌꯥ ꯂꯩꯔꯤ꯫ ꯉꯁꯤ ꯃꯣꯏꯔꯥꯡ ꯊꯥꯡꯖꯤꯡ ꯌꯥꯒꯩꯔꯦꯜ ꯃꯔꯨꯞ ꯂꯩꯔꯝꯕꯅ ꯑꯃꯗꯤ ꯃꯣꯏꯔꯥꯡꯒꯤ ꯑꯏꯕ ꯀꯌꯥ ꯊꯣꯛꯂꯛꯄꯅ ꯃꯥꯂꯦꯝꯗ ꯃꯣꯏꯔꯥꯡ ꯀꯪꯂꯩꯔꯣꯜꯕꯨ ꯁꯛ ꯇꯥꯛꯄꯗ ꯑꯆꯧꯕ ꯃꯇꯦꯡ ꯑꯣꯏꯔꯤ꯫ ꯃꯣꯏꯔꯥꯡ ꯊꯥꯡꯖꯤꯡ ꯌꯥꯒꯩꯔꯦꯜ ꯃꯔꯨꯞꯅ ꯀꯪꯂꯩꯔꯣꯜ ꯀꯟꯅꯕꯒꯤꯗꯃꯛ ꯂꯧꯔꯤꯕ ꯊꯧꯗꯥꯡ ꯑꯁꯤꯒꯤꯗꯃꯛ ꯑꯃꯗꯤ ꯄꯨꯊꯣꯔꯛꯀꯗꯕ ꯂꯥꯏꯔꯤꯛ ꯀꯌꯥ ꯐꯣꯡꯕꯗ ꯃꯇꯦꯡ ꯑꯣꯏꯅꯕ ꯃꯍꯥꯛꯀꯤ MLA Local Area Development Fundꯗꯒꯤ ꯂꯨꯄꯥ ꯂꯥꯈ 1 ꯂꯨꯞꯇ ꯃꯇꯦꯡ ꯄꯤꯔꯦ ꯍꯥꯏꯈꯤ꯫ ꯈꯥꯉꯕꯣꯛ ꯖꯣꯏꯟꯠ ꯀꯣꯑꯣꯔꯗꯤꯅꯦꯇꯤꯡ ꯀꯃꯤꯇꯤ, KJCC, ꯈꯥꯉꯕꯣꯛꯀꯤ ꯑꯍꯨꯝꯁꯨꯕ ꯐꯥꯎꯟꯗꯦꯁꯟ ꯗꯦꯒꯤ ꯊꯧꯔꯝ ꯉꯔꯥꯡ ꯈꯥꯉꯕꯣꯛꯇ ꯂꯩꯕ ꯃꯜꯇꯤꯄꯔꯄꯁ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯁꯦꯛꯃꯥꯏ ꯑꯦꯁꯦꯝꯕ꯭ꯂꯤ ꯀꯟꯁꯇꯤꯇ꯭ꯋꯦꯟꯁꯤꯒꯤ MLA ꯍꯩꯈꯥꯝ ꯗꯤꯡꯒꯣ, ꯁꯣꯁꯤꯌꯦꯜ ꯑꯦꯛꯇꯤꯚꯤꯁ ꯗꯣꯛꯇꯔ ꯔꯣꯃꯦꯟ ꯀꯨꯃꯥꯔ ꯈꯨꯟꯗ꯭ꯔꯥꯛꯄꯝ, ꯁꯣꯁꯤꯌꯦꯜ ꯑꯦꯛꯇꯤꯚꯤꯁ ꯊꯣꯛꯆꯣꯝ ꯊꯣꯏꯊꯣꯏ ꯑꯃꯗꯤ ꯁꯣꯁꯤꯌꯦꯜ ꯋꯥꯔꯀꯔ ꯈꯨꯟꯗ꯭ꯔꯥꯛꯄꯝ ꯔꯥꯖꯦꯅ ꯑꯊꯣꯏꯕ ꯃꯤꯊꯨꯡꯁꯤꯡ ꯑꯣꯏꯅ ꯁꯔꯨꯛ ꯌꯥꯈꯤ꯫ ꯊꯧꯔꯝꯒꯤ ꯃꯄꯨꯡ ꯑꯣꯏꯕ ꯁꯔꯨꯛ ꯑꯃ ꯑꯣꯏꯅ ꯈꯥꯉꯕꯣꯛ ꯈꯨꯡꯒꯪ ꯃꯅꯨꯡꯗ ꯂꯩꯔꯤꯕ ꯁꯥꯟꯅ ꯈꯣꯠꯅꯕ ꯑꯃꯗꯤ ꯑꯐꯕ ꯃꯍꯩꯔꯣꯏ ꯌꯥꯎꯅ ꯍꯤꯔꯝ ꯀꯌꯥꯗ ꯊꯣꯏꯗꯣꯛ ꯍꯦꯟꯗꯣꯛꯂꯕ ꯀꯌꯥꯗ ꯃꯦꯃꯦꯟꯇꯣ ꯑꯃꯗꯤ ꯁꯥꯔꯇꯤꯐꯤꯀꯦꯠꯁꯤꯡ ꯄꯤꯗꯨꯅ ꯄꯨꯛꯅꯤꯡ ꯊꯧꯒꯠꯈꯤ꯫ KCJJꯒꯤ ꯚꯣꯂꯟꯇꯤꯌꯔꯁꯤꯡꯅ ꯇꯣꯉꯥꯟ ꯇꯣꯉꯥꯟꯕ ꯀꯜꯆꯔꯦꯜ ꯁꯣ ꯀꯌꯥꯁꯨ ꯎꯠꯈꯤ꯫ ꯊꯧꯔꯝ ꯑꯗꯨꯗ MLA H ꯗꯤꯡꯒꯣꯅ KCJJꯅ ꯈꯥꯉꯕꯣꯛ ꯈꯨꯡꯒꯪꯒꯤ ꯌꯥꯏꯐꯅꯕ ꯊꯕꯛ ꯊꯧꯔꯝꯁꯤꯡ ꯈꯛꯇꯒꯤ ꯇꯧꯕ ꯃꯊꯛꯇ ꯂꯩꯕꯥꯛꯀꯤ ꯑꯣꯏꯕ ꯏꯁꯨ ꯀꯌꯥꯗꯁꯨ ꯁꯔꯨꯛ ꯌꯥꯈꯤ ꯍꯥꯏꯕ ꯑꯁꯤꯃꯛ ꯌꯥꯝꯅ ꯆꯥꯎꯊꯣꯛꯆꯅꯤꯡꯉꯥꯏ ꯑꯃꯅꯤ ꯍꯥꯏꯅ ꯑꯄꯦꯟꯕ ꯋꯥꯐꯝ ꯀꯌꯥ ꯐꯣꯡꯗꯣꯛꯈꯤ꯫ ꯉꯁꯤꯒꯤ ꯂꯩꯔꯤꯕ ꯑꯩꯈꯣꯏ ꯄ꯭ꯔꯖꯥ ꯈꯥꯉꯕꯣꯛꯀꯤ ꯅꯨꯡꯁꯤꯔꯕ ꯉꯁꯤ ꯈꯪꯖꯔꯤꯕ ꯄ꯭ꯔꯖꯥꯒꯤ ꯍꯥꯏꯇꯥꯔꯒꯗꯤ ꯃꯟꯇ꯭ꯔꯤ ꯑꯣꯏꯗ꯭ꯔꯀꯥꯟꯗ ꯊꯦꯡꯅꯕꯁꯦ ꯉꯁꯤ꯫ ꯗꯦꯕꯤꯌꯥ ꯄꯟꯗꯤꯠ ꯂꯩꯀꯥꯏ ꯌꯨꯊ ꯗꯤꯕꯂꯞꯃꯦꯟꯠ ꯑꯣꯔꯒꯅꯥꯏꯖꯦꯁꯟꯅ ꯁꯤꯟꯗꯨꯅ ꯂꯩꯀꯥꯏ ꯑꯁꯤꯒꯤ ꯀꯝꯃ꯭ꯌꯨꯅꯤꯇꯤ ꯍꯣꯜꯗ Board of Secondary Education Manipur, Council of Higher Secondary Education Manipur ꯑꯃꯁꯨꯡ Central Board of Secondary Educationꯅ ꯂꯧꯕ ꯀ꯭ꯂꯥꯁ 10 ꯑꯃꯗꯤ 12ꯀꯤ ꯑꯦꯛꯖꯥꯝꯗ ꯃꯥꯡꯖꯤꯜ ꯊꯥꯅ ꯃꯥꯏ ꯄꯥꯛꯂꯛꯈ꯭ꯔꯕ ꯃꯍꯩꯔꯣꯏꯁꯤꯡ ꯑꯣꯛꯄꯒꯤ ꯊꯧꯔꯝ ꯑꯃ ꯄꯥꯡꯊꯣꯛꯈ꯭ꯔꯦ꯫ ꯊꯧꯔꯝ ꯑꯗꯨꯗ ꯔꯤꯇꯥꯌꯔꯗ ꯑꯦꯀꯥꯎꯟꯇꯦꯟꯠ ꯖꯦꯅꯔꯦꯜ ꯑꯊꯣꯛꯄꯝ ꯕꯤꯔꯦꯟ, ꯗꯣꯛꯇꯔ ꯅꯣꯡꯃꯩꯀꯥꯄꯝ ꯏꯉꯣꯆꯥ, ꯅꯥꯟꯗꯩꯕꯝ ꯖꯣꯒꯦꯟꯗ꯭ꯔꯣ, ꯅꯤꯉꯣꯝꯕꯝ ꯄꯥꯊꯣ ꯁꯤꯡ, ꯅꯣꯡꯃꯩꯀꯥꯄꯝ ꯔꯥꯝꯆꯔꯟ ꯑꯃꯁꯨꯡ ꯋꯥꯏꯈꯣꯝ ꯅꯥꯒꯦꯁꯣꯔꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝꯒꯤ ꯃꯅꯨꯡ ꯆꯟꯅ ꯁꯤꯡꯖꯃꯩ ꯋꯥꯡꯃ ꯄꯦꯕꯤꯌꯥ ꯄꯟꯗꯤꯠ ꯂꯩꯀꯥꯏꯗ ꯂꯩꯕ ꯀ꯭ꯂꯥꯁ 10 ꯑꯃꯁꯨꯡ 12ꯀꯤ ꯑꯦꯛꯖꯥꯝꯗ ꯃꯥꯡꯖꯤꯜ ꯊꯥꯅ ꯃꯥꯏ ꯄꯥꯛꯂꯛꯈ꯭ꯔꯕ ꯃꯍꯩꯔꯣꯏꯁꯤꯡꯗ ꯈꯨꯗꯣꯜꯄꯣꯠ ꯄꯤꯗꯨꯅ ꯃꯈꯣꯏꯕꯨ ꯄꯨꯛꯅꯤꯡ ꯊꯧꯒꯠꯈꯤ꯫ ꯊꯧꯔꯝ ꯑꯗꯨꯗ ꯋꯥ ꯉꯥꯡꯈꯤꯕꯁꯤꯡꯅ ꯃꯍꯩꯔꯣꯏꯁꯤꯡꯅ ꯄꯨꯟꯁꯤꯗ ꯃꯥꯏ ꯄꯥꯛꯄ ꯑꯃꯁꯨꯡ ꯈꯨꯟꯅꯥꯏꯒꯤ ꯑꯆꯪꯕ ꯃꯤꯑꯣꯏ ꯑꯃꯃꯝ ꯑꯣꯏꯅꯕ ꯍꯣꯠꯅꯕꯗ ꯗꯤꯁꯤꯄ꯭ꯂꯤꯟ ꯂꯩꯕ, ꯂꯦꯞꯇꯅ ꯍꯣꯠꯅꯕ ꯑꯃꯁꯨꯡ ꯀꯠꯊꯣꯛꯄꯒꯤ ꯋꯥꯈꯜꯂꯣꯟ ꯆꯦꯟꯕ ꯃꯊꯧ ꯇꯥꯏ ꯍꯥꯏꯈꯤ꯫ ꯌꯪ ꯁꯣꯁꯦꯜ ꯁꯔꯚꯤꯁ ꯌꯨꯅꯤꯌꯟ ꯁꯒꯣꯜꯕꯟ ꯃꯣꯏꯔꯥꯡ ꯂꯩꯔꯛ ꯅꯦꯄ꯭ꯔꯥ ꯃꯦꯟꯖꯣꯔ ꯂꯩꯀꯥꯏꯅ ꯁꯤꯟꯗꯨꯅ ꯕꯣꯁꯦꯝ, ꯀꯣꯁꯦꯝ ꯑꯃꯁꯨꯡ ꯁꯤꯕꯤꯑꯦꯁꯏꯅ ꯂꯧꯕ ꯀ꯭ꯂꯥꯁ 10 ꯑꯃꯁꯨꯡ 12ꯀꯤ ꯑꯦꯛꯖꯥꯝꯗ 60%ꯀꯤ ꯃꯊꯛꯇ ꯃꯥꯔꯛ ꯐꯪꯗꯨꯅ ꯄꯥꯁ ꯇꯧꯔꯛꯈ꯭ꯔꯕ ꯃꯍꯩꯔꯣꯏꯁꯤꯡ ꯍꯔꯥꯎ ꯇꯔꯥꯝꯅ ꯑꯣꯛꯈ꯭ꯔꯦ꯫ ꯊꯧꯔꯝ ꯑꯗꯨꯗ ZUO Imphal west zone 1 ꯌꯨꯝꯅꯥꯝ ꯍꯦꯝꯆꯟꯗ꯭ꯔ, ꯄ꯭ꯔꯁꯤꯗꯦꯟꯠ YSSU ꯆꯕꯨꯡꯕꯝ ꯃꯪꯒꯤ ꯁꯤꯡ, ꯁꯤꯅꯤꯌꯔ ꯁꯤꯇꯤꯖꯟ ꯊꯤꯡꯉꯨꯖꯝ ꯀꯥꯃꯤꯅꯤ ꯀꯨꯃꯥꯔꯁꯨ ꯁꯔꯨꯛ ꯌꯥꯈꯤ꯫ ꯀ꯭ꯂꯥꯁ 10ꯒꯤ ꯃꯍꯩꯔꯣꯏ 10 ꯑꯃꯁꯨꯡ ꯀ꯭ꯂꯥꯁ 12ꯀꯤ ꯃꯍꯩꯔꯣꯏ ꯇꯔꯦꯠ, ꯄꯨꯟꯅ ꯃꯍꯩꯔꯣꯏ 13ꯗ ꯑꯆꯝꯕ ꯈꯨꯗꯣꯜꯁꯤꯡ ꯄꯤꯗꯨꯅ ꯄꯨꯛꯅꯤꯡ ꯊꯧꯒꯠꯈꯤ꯫ ꯃꯍꯤꯂꯥ ꯀꯥꯚ꯭ꯌ ꯃꯟꯆ ꯃꯅꯤꯄꯨꯔꯒꯤ 25ꯁꯨꯕ ꯁꯩꯔꯦꯡ ꯁꯩꯔꯤꯅꯕꯒꯤ ꯊꯧꯔꯝ ꯄꯥꯡꯊꯣꯛꯈ꯭ꯔꯦ꯫ ꯍꯧꯗꯣꯛꯄꯒꯤ ꯊꯧꯔꯝꯗ ꯃꯣꯗꯔꯟ ꯀꯣꯂꯦꯖꯀꯤ ꯄ꯭ꯔꯤꯟꯁꯤꯄꯥꯜ ꯄ꯭ꯔꯣꯐꯦꯁꯔ ꯑꯦꯟ ꯔꯣꯃꯥꯕꯇꯤ, ꯃꯍꯤꯂꯥ ꯀꯥꯚ꯭ꯌ ꯃꯟꯆ ꯃꯅꯤꯄꯨꯔꯒꯤ ꯄ꯭ꯔꯁꯤꯗꯦꯟꯠ ꯗꯣꯛꯇꯔ ꯀꯦ.ꯑꯦꯁ.ꯑꯦ. ꯁꯨꯕꯗꯅꯤ ꯑꯃꯗꯤ ꯀꯦ. ꯒꯪꯒꯥꯔꯥꯅꯤꯁꯨ ꯁꯔꯨꯛ ꯌꯥꯈꯤ꯫ ꯈꯦꯇ꯭ꯔꯤꯃꯌꯨꯝ ꯁꯨꯕꯗꯅꯤꯅ ꯃꯍꯤꯂꯥ ꯀꯥꯚ꯭ꯌ ꯑꯁꯤ ꯆꯍꯤ 2 ꯍꯦꯜꯂꯛꯄꯒ ꯂꯣꯏꯅꯅ ꯃꯁꯤꯅ ꯊꯕꯛꯇꯒꯤ ꯄꯣꯊꯥꯔꯕ ꯑꯃꯗꯤ ꯄꯣꯊꯥꯗ꯭ꯔꯤꯕ ꯀꯌꯥꯁꯨ ꯁꯩꯔꯦꯡ ꯐꯝꯕꯥꯛ ꯑꯁꯤꯗ ꯃꯈꯣꯏꯒꯤ ꯄꯣꯊꯥꯐꯝ ꯑꯣꯏꯔꯛꯂꯤ꯫ ꯍꯦꯟꯅ ꯍꯥꯏꯅꯤꯡꯂꯝꯗꯕ ꯋꯥꯈꯜ ꯀꯌꯥ ꯑꯅꯧꯕ ꯏꯅꯣꯠ ꯑꯃ ꯄꯤꯔꯛꯂꯤ ꯍꯥꯏꯈꯤ꯫ ꯑꯏꯕ ꯑꯏꯕꯤ 50ꯔꯣꯝꯅ ꯁꯩꯔꯦꯡ ꯄꯥꯊꯣꯛꯅꯈꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grip. ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ꯫ 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯐꯤꯗꯣꯟ ꯀꯐ ꯁꯤꯔꯞ ꯊꯛꯄꯤꯌꯨ꯫ ꯀꯐꯤꯗꯣꯟ ꯀꯐ ꯁꯤꯔꯞ꯫ ꯕ꯭ꯔꯦꯛꯀꯤ ꯃꯇꯨꯡꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎ ꯄꯤꯖꯔꯤ꯫ ꯃꯅꯤꯄꯨꯔ ꯑꯦꯃꯦꯆꯔ ꯕꯣꯛꯁꯤꯡ ꯑꯦꯁꯣꯁꯤꯌꯦꯁꯟꯒꯤ ꯃꯤꯠꯌꯦꯡ ꯃꯈꯥꯗ ꯊꯧꯕꯥꯜ ꯗꯤꯁꯇ꯭ꯔꯤꯛꯀꯤ ꯑꯦꯃꯦꯆꯔ ꯕꯣꯛꯁꯤꯡ ꯑꯦꯁꯣꯁꯤꯌꯦꯁꯟ ꯊꯧꯗꯥꯕꯅ ꯅꯣꯡꯄꯣꯛ ꯏꯉꯧꯔꯣꯛ ꯕꯣꯛꯁꯤꯡ ꯑꯦꯀꯥꯗꯃꯤ, IYC ꯏꯉꯧꯔꯣꯛ ꯑꯃꯗꯤ ꯅꯣꯡꯄꯣꯛ ꯄꯥꯟꯊꯣꯏꯕꯤ ꯃꯩꯔꯥ ꯄꯥꯏꯕꯤ ꯏꯉꯧꯔꯣꯛꯀ ꯈꯨꯠꯁꯝꯅꯅ ꯁꯤꯟꯗꯨꯅ ꯊꯥ ꯑꯁꯤꯒꯤ 22ꯗꯒꯤ ꯊꯧꯕꯥꯜ ꯗꯤꯁꯇ꯭ꯔꯤꯛꯀꯤ ꯅꯣꯡꯄꯣꯛ ꯏꯉꯧꯔꯣꯛꯇ ꯂꯩꯕ ꯅꯣꯡꯄꯣꯛ ꯅꯤꯡꯊꯧ ꯄꯥꯟꯊꯣꯏꯕꯤ ꯀꯝꯃ꯭ꯌꯨꯅꯤꯇꯤ ꯍꯣꯜꯗ ꯆꯠꯊꯔꯛꯈꯤꯕ ꯇꯔꯨꯛꯁꯨꯕ ꯊꯧꯕꯥꯜ ꯗꯤꯁꯇ꯭ꯔꯤꯛ ꯕꯣꯛꯁꯤꯡ ꯆꯦꯝꯄꯤꯌꯟꯁꯤꯞ ꯏꯪ 2026 ꯉꯁꯤ ꯂꯣꯏꯁꯤꯟꯈ꯭ꯔꯦ꯫ ꯆꯦꯝꯄꯤꯌꯟꯁꯤꯞ ꯑꯁꯤ ꯂꯣꯏꯁꯤꯟꯅꯕꯒꯤ ꯊꯧꯔꯝꯗ ꯍꯩꯔꯣꯛ ꯀꯦꯟꯗ꯭ꯔꯒꯤ MLA Thokchom Radheshyam, ꯊꯧꯗꯥꯕꯒꯤ ꯄ꯭ꯔꯁꯤꯗꯦꯟꯠ ꯊꯣꯛꯆꯣꯝ ꯁꯅꯥꯇꯣꯝꯕ ꯃꯩꯇꯩ, ꯁꯣꯁꯤꯌꯦꯜ ꯋꯥꯔꯀꯔ ꯁꯅꯥꯈꯣꯝꯕ ꯃꯩꯇꯩꯅꯆꯤꯡꯕ ꯃꯤꯑꯣꯏꯁꯤꯡ ꯁꯔꯨꯛ ꯌꯥꯈꯤ꯫ ꯅꯨꯃꯤꯠ 3ꯅꯤ ꯆꯨꯞꯅ ꯆꯠꯊꯔꯛꯈꯤꯕ ꯇꯔꯨꯛꯁꯨꯕ ꯊꯧꯕꯥꯜ ꯗꯤꯁꯇ꯭ꯔꯤꯛ ꯕꯣꯛꯁꯤꯡ ꯆꯦꯝꯄꯤꯌꯟꯁꯤꯞ ꯏꯪ 2026 ꯑꯗꯨꯗ ꯇꯣꯉꯥꯟ ꯇꯣꯉꯥꯟꯕ ꯋꯦꯠ ꯀꯦꯇꯦꯒꯣꯔꯤꯗ ꯁꯥꯟꯅꯔꯣꯏ 75 ꯔꯣꯝꯅ ꯁꯔꯨꯛ ꯌꯥꯈꯤ꯫ ꯋꯦꯠ ꯀꯦꯇꯦꯒꯣꯔꯤꯁꯤꯡ ꯑꯗꯨꯒꯤ ꯐꯥꯏꯅꯦꯜ ꯃꯦꯆꯁꯤꯡ ꯁꯥꯟꯅꯈꯤ꯫ ꯆꯦꯝꯄꯤꯌꯟꯁꯤꯞ ꯑꯁꯤꯗꯒꯤ ꯈꯟꯒꯠꯂꯕ ꯁꯥꯟꯅꯔꯣꯏꯁꯤꯡꯅ ꯗꯤꯁꯇ꯭ꯔꯤꯛꯀꯤ ꯃꯍꯨꯠ ꯁꯤꯟꯗꯨꯅ ꯁ꯭ꯇꯦꯠꯀꯤ ꯆꯦꯝꯄꯤꯌꯟꯁꯤꯞꯇ ꯁꯔꯨꯛ ꯌꯥꯔꯨꯒꯅꯤ ꯍꯥꯏꯔꯤ꯫ ꯊꯧꯔꯝ ꯑꯗꯨ ꯂꯣꯏꯁꯤꯜꯂꯛꯄꯗ ꯉꯁꯤꯒꯤ ꯃꯤꯊꯨꯡꯂꯦꯟꯁꯤꯡꯅ ꯆꯦꯝꯄꯤꯌꯟꯁꯤꯞ ꯑꯁꯤꯒꯤ ꯃꯥꯏ ꯄꯥꯛꯂꯕ ꯁꯥꯟꯅꯔꯣꯏꯁꯤꯡꯗ ꯃꯅꯥ ꯃꯊꯨꯝꯁꯤꯡ ꯌꯦꯟꯊꯣꯛꯈꯤ꯫ Blue corner, Vidyapati, Mister Will. ꯑꯩꯈꯣꯏꯒꯤ ꯃꯅꯤꯄꯨꯔꯗꯁꯨ ꯕꯣꯛꯁꯤꯡꯁꯤ ꯑꯩꯈꯣꯏ ꯑꯣꯖꯥ ꯏꯕꯣꯝꯆꯥ, ꯃꯌꯥꯝꯅ ꯑꯣꯖꯥ ꯏꯕꯣꯝꯆꯥ ꯕꯣꯛꯁꯤꯡꯒꯤ ꯍꯥꯏꯅ ꯁꯥꯏꯗ ꯍꯧꯖꯤꯛ ꯍꯧꯖꯤꯛ ꯀꯣꯆ ꯑꯣꯏꯅ ꯂꯩꯕꯅꯤ꯫ ꯃꯍꯥꯛꯅ ꯍꯧꯗꯣꯛꯑꯒ ꯕꯣꯛꯁꯤꯡꯁꯤ ꯃꯅꯤꯄꯨꯔꯗ ꯄꯣꯄꯨꯂꯔ ꯑꯣꯏꯍꯜꯂꯛꯈꯤ꯫ ꯃꯗꯨꯒ ꯃꯥꯒꯤ ꯃꯈꯥꯗ ꯃꯌꯥꯝꯅ ꯌꯥꯝꯅ ꯃꯁꯛ ꯅꯥꯏꯔ ꯃꯁꯛ ꯈꯪꯕꯤꯕ ꯃꯦꯔꯤ ꯀꯣꯝ ꯑꯃꯗꯤ ꯔꯤꯡꯀꯨ ꯑꯅꯤꯁꯤ ꯃꯥꯒꯤ ꯃꯈꯥꯗ ꯄꯨꯊꯣꯛꯈꯤꯕꯅꯤ꯫ ꯑꯩꯅ ꯊꯥꯖꯖꯩ ꯃꯗꯨꯗꯤ ꯉꯁꯤ ꯇꯤꯟꯕꯤꯔꯤꯕ ꯔꯦꯐ꯭ꯔꯤ, ꯀꯣꯆ ꯃꯌꯥꯝꯁꯤꯅ ꯑꯦꯀꯥꯗꯃꯤ ꯑꯍꯨꯝꯁꯤꯗꯒꯤ ꯑꯩꯈꯣꯏꯒꯤ ꯁꯛꯅꯥꯏꯔꯕ ꯃꯅꯤꯄꯨꯔꯗ ꯑꯣꯂꯦꯝꯄꯤꯛ ꯃꯦꯗꯜ ꯂꯧꯕ ꯉꯝꯕ ꯑꯗꯨꯒꯨꯝꯕ ꯕꯣꯛꯁꯔ ꯀꯌꯥ ꯑꯃ, ꯅꯨꯄꯤ ꯃꯆꯥꯁꯤꯡ ꯑꯃꯗꯤ ꯅꯨꯄꯥ ꯃꯆꯥꯁꯤꯡ ꯀꯌꯥ ꯑꯃ ꯁꯨꯡꯁꯣꯏ ꯁꯣꯏꯗꯅ ꯄꯨꯊꯣꯛꯄꯤꯔꯛꯀꯅꯤ ꯍꯥꯏꯅ ꯈꯟꯖꯩ꯫ Thoubal District Amateur Boxing Associationꯅ ꯕꯣꯛꯁꯤꯡꯒꯤ ꯂꯝꯗ ꯍꯣꯠꯅꯔꯛꯄ ꯈꯨꯗꯤꯡꯃꯛꯇ ꯑꯩ ꯏꯁꯥꯃꯛ ꯑꯃꯗꯤ ꯀꯦꯟꯗ꯭ꯔ ꯑꯁꯤꯒꯤ ꯔꯤꯄ꯭ꯔꯖꯦꯟꯇꯦꯇꯤꯚ ꯑꯃ ꯑꯣꯏꯅ ꯄꯨꯛꯅꯤꯡ ꯊꯧꯒꯠꯄꯗ ꯑꯉꯝꯕ ꯃꯇꯦꯡ ꯄꯥꯡꯖꯒꯅꯤ꯫ All Manipur Dalit Development Association ꯃꯅꯤꯄꯨꯔꯒꯤ ꯃꯦꯝꯕꯔꯁ ꯑꯃꯗꯤ ꯇꯣꯝꯕꯤꯁꯅꯥ ꯍꯥꯏ ꯁ꯭ꯀꯨꯜꯒꯤ ꯀꯃꯤꯇꯤ ꯃꯦꯝꯕꯔꯁꯤꯡꯅ ꯄꯨꯟꯅ ꯂꯩꯈꯤꯗ꯭ꯔꯕ All Manipur Dalit Development Association ꯃꯅꯤꯄꯨꯔꯒꯤ ꯇ꯭ꯔꯦꯖꯔꯔꯒꯤ ꯊꯧ ꯄꯨꯔꯝꯕ ꯑꯃꯗꯤ ꯇꯣꯝꯕꯤꯁꯅꯥ ꯍꯥꯏ ꯁ꯭ꯀꯨꯜꯒꯤ ꯀꯃꯤꯇꯤ ꯃꯦꯝꯕꯔ ꯑꯣꯏꯔꯝꯕ ꯋꯥꯏꯈꯣꯝ ꯒꯣꯖꯦꯟꯒꯤ ꯃꯌꯨꯝ ꯁꯦꯛꯇꯥꯗ ꯆꯠꯇꯨꯅ ꯏꯃꯨꯡ ꯃꯅꯨꯡꯒꯤ ꯑꯋꯥꯕꯗ ꯁꯔꯨꯛ ꯌꯥꯃꯤꯟꯅꯈ꯭ꯔꯦ꯫ President, All Manipur Dalit Development Association, TM Rajen ꯑꯌꯥꯡꯕꯅ ꯂꯩꯈꯤꯗ꯭ꯔꯕ ꯋꯥꯏꯈꯣꯝ ꯒꯣꯖꯦꯟ ꯄꯨꯛꯆꯦꯜ ꯆꯥꯎꯕ, ꯗꯂꯤꯠ ꯀꯝꯃ꯭ꯌꯨꯅꯤꯇꯤꯒꯤ ꯑꯉꯝꯕ ꯍꯣꯠꯅꯔꯝꯕ ꯀꯠꯊꯣꯛꯂꯝꯕ ꯑꯃꯗꯤ ꯃꯅꯤꯄꯨꯔꯒꯤ ꯑꯄꯨꯟꯕ ꯆꯤꯡꯇꯝ ꯑꯅꯤꯒꯤ ꯑꯄꯨꯟꯕ ꯁꯛꯇꯝ ꯁꯥꯒꯠꯄꯗ ꯑꯆꯧꯕ ꯊꯧꯗꯥꯡ ꯂꯧꯔꯝꯕ ꯑꯃꯗꯤ ꯑꯩꯈꯣꯏꯒꯤ ꯏꯔꯣꯜ ꯏꯌꯦꯛꯀꯤꯗꯃꯛ ꯀꯠꯊꯣꯛꯂꯝꯕ ꯃꯤꯁꯛ ꯑꯃꯅꯤ ꯍꯥꯏꯈꯤ꯫ ꯃꯥꯒꯤ ꯁꯤꯟꯊꯥꯕ ꯌꯥꯕ ꯃꯌꯥꯝ ꯂꯩꯈ꯭ꯔꯦ ꯂꯩꯕꯥꯛꯁꯤꯗ, ꯌꯦꯛꯀꯤ, ꯐꯤꯂꯝꯒꯤ, ꯑꯗꯒꯤ ꯗ꯭ꯔꯃꯥꯒꯤ ꯏꯕꯒꯤ ꯈꯣꯠꯄꯒꯤ ꯁꯤꯟꯊꯥ ꯃꯌꯥꯝ ꯑꯃ ꯂꯩꯔꯒꯁꯨ, ꯗꯂꯤꯠꯀꯤꯁꯨ ꯌꯥꯝꯅ ꯆꯥꯎꯕ ꯃꯥ ꯊꯧꯗꯥꯡ ꯑꯃ ꯂꯧꯕꯤꯔꯝꯃꯤ꯫ All Manipur Dalit Development Associationꯒꯤ ꯆꯤꯡ ꯇꯝ ꯑꯅꯤꯒꯤ ꯂꯪꯗꯥꯏꯁꯤ ꯄꯨꯔꯛꯅꯕ ꯍꯣꯠꯅꯕꯗ ꯑꯁꯨꯛꯀꯤ ꯃꯇꯤꯛ ꯑꯆꯧꯕ ꯊꯧꯗꯥꯡ ꯌꯥꯕꯤꯔꯝꯕ ꯑꯣꯖꯥꯅꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯆꯤꯡ ꯑꯃꯗꯤ ꯇꯝꯄꯥꯛꯀꯤ ꯄꯨꯂꯤꯁ ꯁ꯭ꯇꯦꯁꯟꯁꯤꯡꯅ ꯁꯤꯖꯤꯟꯅꯒꯗꯕ ꯇꯣꯉꯥꯟ ꯇꯣꯉꯥꯟꯕ ꯃꯈꯜꯒꯤ ꯒꯥꯔꯤ 497 ꯃꯅꯤꯄꯨꯔꯒꯤ ꯆꯤꯐ ꯃꯤꯅꯤꯁꯇꯔ ꯋꯥꯏ ꯈꯦꯝꯆꯥꯟꯅ ꯂꯝꯊꯥꯈ꯭ꯔꯦ꯫ ꯑꯃꯗꯤ ꯅꯥꯒꯥ ꯐꯨꯔꯨꯞꯀꯤ ꯃꯤꯆꯝ ꯇꯔꯨꯛ ꯑꯊꯨꯕꯗ ꯊꯥꯗꯣꯔꯛꯀꯗꯕꯅꯤ ꯍꯥꯏꯗꯨꯅ ꯆꯤꯐ ꯃꯤꯅꯤꯁꯇꯔ ꯕꯪꯒ꯭ꯂꯣ ꯌꯧꯅ ꯆꯠꯀꯗꯕ ꯈꯣꯡꯆꯠ ꯍꯧꯈ꯭ꯔꯦ꯫ ꯍꯧꯖꯤꯛ ꯐꯥꯎꯒꯤ ꯑꯣꯏꯅꯗꯤ ISTVꯅ ꯁꯟꯗꯣꯛꯆꯔꯤꯕ ꯄꯥꯎ ꯃꯇꯥꯡ ꯁ꯭ꯋꯥꯏꯗ ꯇꯦꯟꯁꯤꯟꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫